ꯄꯨꯟꯁꯤꯗ ꯅꯨꯄꯥ ꯑꯝꯇꯒ ꯅꯨꯡꯁꯤꯅꯔꯛꯇ꯭ꯔꯤ ꯃꯁꯤ ꯍꯥꯠꯂꯒꯗꯤ ꯃꯁꯤ ꯅꯪ ꯉꯁꯤ ꯁꯣꯏꯅ ꯆꯩ ꯆꯥꯅꯤꯀꯣ ꯅꯪ ꯉꯁꯤꯅꯦ ꯁꯣꯏꯅ ꯆꯩ ꯆꯥꯅꯤꯀꯣ ꯅꯪ ꯍꯦ ꯃꯍꯣꯏꯗꯗꯤ ꯂꯥꯟꯅ ꯂꯧꯔꯨꯅꯨ ꯍꯦ ꯄꯥ ꯄꯨꯖꯅꯤ ꯍꯦꯟ ꯍꯣꯏ ꯀꯔꯤꯒꯤꯅꯣ ꯏꯅꯦ ꯍꯩ ꯑꯗꯨꯗꯤ ꯃꯤꯉꯣꯟꯗ ꯂꯥꯟꯖꯈꯤꯗ꯭ꯔꯕ ꯆꯟꯖꯈ꯭ꯔꯕ ꯑꯉꯥꯡꯅꯤꯅꯦ ꯏꯄꯥꯁꯤꯅ ꯆꯥꯛ ꯊꯣꯡꯉꯦ ꯈꯪꯉꯗꯤ ꯏꯟꯁꯥꯡꯒ ꯁꯦꯝꯕꯤꯕ ꯌꯥꯎꯕꯤ ꯄꯣꯟꯇꯦꯅꯦ ꯁꯒꯥꯏꯁꯤ ꯀꯦꯛ ꯇꯧꯔꯗꯤ ꯅꯪ ꯈꯪꯉꯝꯃꯣꯏꯅꯦ ꯈꯪꯉꯝꯃꯣꯏꯕ ꯅꯪ ꯍꯟꯗꯛ ꯃꯔꯛꯁꯤ ꯑꯆꯥꯔ ꯕꯤꯆꯥꯔ ꯌꯥꯝ ꯇꯧꯏ ꯀꯅꯥꯅ ꯏꯟꯁꯤꯜꯂꯛꯀꯦ ꯍꯥꯏꯌꯣ ꯀꯅꯥꯅ ꯏꯟꯁꯤꯜꯂꯛꯀꯦ ꯍꯥꯏꯌꯣ ꯀꯅꯥꯅ ꯁꯤꯟꯅꯅꯤ ꯃꯤꯡꯒꯧ ꯏꯌꯥꯝꯕ ꯀꯧ ꯍꯥꯏꯕꯁꯤꯗ ꯁꯨꯝ ꯀꯧꯕꯩ ꯋꯥꯅꯤꯀꯣ ꯏꯌꯥꯝꯕ ꯆꯍꯤꯗꯤ ꯑꯩꯈꯣꯏ ꯄꯥꯕꯅ ꯍꯥꯏꯕꯨ ꯑꯉꯥꯡ ꯅꯣꯏꯅ ꯇꯥ ꯂꯥꯏꯔꯤꯛ ꯀꯨꯝꯕꯒ ꯇꯤꯟꯅꯔꯤꯗꯣ ꯀꯔꯤꯒꯤꯅꯣ ꯏꯄꯟꯗꯧ ꯀꯧꯕ ꯍꯥꯏꯅꯤ ꯑꯩꯈꯣꯏ ꯄꯥꯅꯗꯤ ꯍꯧꯗꯣꯡ ꯂꯝꯕꯣꯏꯕꯗ ꯆꯍꯤ ꯍꯪꯉꯛꯀꯅꯨꯗ ꯍꯦ ꯄꯤꯄꯤ ꯃꯆꯥ ꯆꯥꯎ ꯉꯥꯏꯔꯤꯅꯤ ꯍꯣꯏ ꯊꯛꯀꯦꯗ ꯂꯥꯛꯑꯣꯅꯦ अपना तू रखना तू मेरे दिल का यूं छोटा मोटा हक मार के सिदैदी नंगीदुना आईगीदुदा हायरने मानु यारानी अदैदी अखोय मरी प्यार प्यार जुरा जुरा मसीदी वाओ 와리도 좀 사는 이가 그네 너희 나파하고 사느라 넌 내가 폰 돌보게 도게 넌 내가 폰 돌보게 도게 봐 야래 강에 넌 야래 탐모 넌 뭐는 비시드네 이건데 너 머리 약해 볼래 강라 야래 탐모 하이 까이노 낭 떠이도 까이노 바낭 떠우리두보 루파 싸마 비바티 사투기 마탔다 아토바 프릿 아멜리 살리두보 가리기노 남부 까야 누가 야페바 마사마 수노 아멜로토 타나무고 이마네 이사세 이간 간디 이마 이사 파티 이마디 락더브라 마디 기도 왜 락도 봐 마 아이 그슈 통나데 아이나 아이기 누시저비 이마 아마송 낭부 판도나 아무까 좋아하는 와석리베지니 아이 낭낭 보아싱세 타자보이 아서 아이 삐르게 야니 시엔기네 야니 비저게 역시 야만나 셰가이라고네 सरकार की थबक तो मुना फंगी बतो लोजी दी करीम तरह नहीं पीरगे ना तेरा कोई नहीं पीरगे में ए थोए चलो कौन सारा सिवारी अरे चलो खिगे चलो खिगे थोए नंग नुपीरा का गंबो वराबा नंग आई ने थाबदी येंगुने कुपाबसिदी बा मुक्की बपोंतजो छन्नोने पोगा मो खोंगा सजिक का चारगा ꯅꯪ ꯁꯝꯗ ꯑꯔꯨꯝꯕ ꯄꯣꯂꯣꯝ ꯄꯨꯔꯒ ꯂꯦꯟꯒꯗꯕ ꯀꯨꯄꯥꯕꯁꯤꯅ ꯉꯥꯡꯕꯁꯤꯗꯤ ꯕꯥ ꯁ꯭ꯋꯥꯏ ꯂꯥꯎꯕ ꯉꯥꯛꯇ ꯉꯥꯡꯉꯤ संसारसिदा अतै कनामता लेते राजकुमारी राजकुमारी राजकुमार कहीं लुनती